ꯌꯪ ꯀꯨꯀꯤ ꯑꯣꯔꯒꯅꯥꯏꯖꯦꯁꯟꯅ ꯑꯇꯣꯞꯄ ꯕ꯭ꯂꯦꯛ ꯗꯦ ꯑꯃ ꯊꯣꯛꯍꯟꯅꯕ ꯊꯧꯔꯥꯡꯒꯅꯨ ꯍꯥꯏꯅ ꯋꯥꯔꯅꯤꯡ ꯇꯧꯔꯛꯈ꯭ꯔꯦ꯫ ꯀꯣꯟꯁꯥꯈꯨꯜꯗ ꯊꯣꯛꯂꯤꯕ ꯀꯨꯀꯤ ꯑꯃꯁꯨꯡ ꯂꯤꯌꯥꯡꯃꯥꯏ ꯐꯨꯔꯨꯞ ꯑꯅꯤꯒꯤ ꯃꯔꯛꯇ ꯊꯣꯛꯂꯤꯕ ꯋꯥꯊꯣꯛ ꯑꯁꯤꯕꯨ ꯒ꯭ꯂꯣꯕꯦꯜ ꯂꯤꯌꯥꯡꯃꯥꯏꯅ ꯊꯥ ꯑꯁꯤꯒꯤ 7ꯇ ꯄ꯭ꯔꯦꯁꯀꯤ ꯊꯣꯡꯗ ꯑꯔꯥꯟꯕ ꯄꯥꯎ ꯀꯌꯥ ꯁꯟꯗꯣꯔꯛꯂꯤꯕ ꯑꯁꯤ ꯈꯨꯗꯛꯇ ꯂꯦꯞꯄꯨ꯫ ꯒ꯭ꯂꯣꯕꯦꯜ ꯂꯤꯌꯥꯡꯃꯥꯏꯅ ꯐꯨꯔꯨꯞ ꯑꯅꯤ ꯅꯨꯡꯁꯤꯍꯟꯗꯕꯇ ꯅꯠꯇꯅ ꯑꯇꯣꯞꯄ ꯕ꯭ꯂꯦꯛ ꯗꯦ ꯑꯃ ꯊꯣꯛꯍꯟꯅꯕ ꯊꯧꯔꯥꯡ ꯁꯤꯟꯒꯅꯨ ꯍꯥꯏꯅ ꯌꯪ ꯀꯨꯀꯤ ꯑꯣꯔꯒꯅꯥꯏꯖꯦꯁꯟꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯗꯨꯅ ꯃꯈꯥ ꯇꯥꯔꯛꯂꯤꯕꯗꯤ ꯀꯣꯟꯁꯥꯈꯨꯜꯗ ꯊꯣꯛꯈꯤꯕ ꯀꯨꯀꯤ ꯑꯃꯗꯤ ꯂꯤꯌꯥꯡꯃꯥꯏ ꯑꯅꯤꯒꯤ ꯎꯪꯈꯠꯅꯕ ꯊꯧꯑꯣꯡ ꯑꯁꯤꯕꯨ ꯑꯁꯦꯡꯕ ꯌꯨꯝꯐꯝꯁꯤꯡ ꯃꯌꯦꯛ ꯁꯦꯡꯅ ꯈꯪꯗꯅ ꯒ꯭ꯂꯣꯕꯦꯜ ꯂꯤꯌꯥꯡꯃꯥꯏꯅ ꯊꯥ ꯑꯁꯤꯒꯤ 7ꯇ ꯌꯨꯝꯐꯝ ꯌꯥꯎꯗꯕ ꯄꯥꯎ ꯀꯌꯥ ꯁꯟꯗꯣꯛꯈꯤ꯫ ꯋꯥꯊꯣꯛ ꯑꯣꯏꯈꯤꯕ ꯀꯣꯟꯁꯥꯈꯨꯜꯗ ꯀꯥꯡꯄꯣꯛꯄꯤ ꯗꯤꯁꯇ꯭ꯔꯤꯛ DCꯅ ꯑꯦꯄ꯭ꯔꯤꯜ 2ꯗ ꯀꯔꯐ꯭ꯌꯨ ꯊꯝꯈꯤ꯫ ꯀꯔꯐ꯭ꯌꯨ ꯑꯗꯨꯒꯤ ꯃꯅꯨꯡꯗ ꯆꯌꯦꯠꯅꯔꯤꯕ ꯂꯝꯗ ꯈꯨꯜ ꯑꯅꯤꯒꯤ ꯃꯤꯑꯣꯏ ꯌꯥꯅꯗꯕꯒꯤ ꯎꯪꯈꯠꯅꯕꯒꯤ ꯊꯧꯗꯣꯛ ꯏꯆꯝ ꯆꯝꯅ ꯊꯣꯛꯈꯤꯕꯅꯤ꯫ ꯌꯥꯅꯗ꯭ꯔꯤꯕ ꯈꯨꯜ ꯑꯅꯤꯒꯤ ꯃꯔꯛꯇ ꯅꯤꯡꯊꯤꯖꯅ ꯋꯥꯔꯤ ꯋꯥꯇꯥꯏ ꯁꯥꯟꯅꯔꯕ ꯃꯇꯨꯡ ꯔꯤꯖꯣꯂꯨꯁꯟ ꯄꯨꯔꯛꯄ ꯌꯥꯔꯝꯕꯅꯤ꯫ ꯃꯅꯤꯄꯨꯔ ꯁ꯭ꯇꯦꯠ ꯗꯔꯕꯥꯔ 1917-1932ꯒꯤ ꯃꯅꯨꯡꯗ ꯂꯩꯕ ꯔꯦꯀꯣꯔꯗꯀꯤ ꯃꯇꯨꯡ ꯏꯟꯅ ꯆꯌꯦꯠꯅꯩ ꯍꯥꯏꯔꯤꯕ ꯂꯝ ꯑꯁꯤ ꯂꯥꯏꯂꯣꯟ ꯀꯨꯀꯤ ꯚꯤꯂꯦꯖꯀꯤ ꯃꯈꯥꯗ ꯂꯩꯔꯝꯗꯨꯅ ꯀꯨꯀꯤꯁꯤꯡꯅ ꯃꯐꯝ ꯑꯁꯤꯕꯨ ꯈꯣꯞꯆꯤꯟꯗꯨꯅ ꯂꯩꯔꯝꯃꯤ꯫ ꯑꯗꯨꯕꯨ ꯆꯌꯦꯠꯅꯔꯤꯕ ꯂꯝ ꯃꯄꯨꯒꯤ ꯃꯇꯥꯡꯗ ꯍꯧꯈꯤꯕ ꯆꯍꯤ 1922ꯗ ꯀꯣꯂꯣꯝꯅ ꯏꯕ ꯑꯏꯕ ꯆꯦꯔꯣꯜꯅ ꯌꯥꯅꯈꯤꯕꯒꯤ ꯔꯦꯀꯣꯔꯗꯁꯤꯡ ꯂꯩꯔꯝꯃꯤ꯫ ꯌꯥꯅꯔꯤꯕ ꯆꯦꯔꯣꯜ ꯑꯗꯨ ꯆꯨꯝꯃꯤ ꯅꯠꯇ꯭ꯔꯒ ꯂꯥꯜꯂꯤ ꯍꯥꯏꯕꯒꯤ ꯄ꯭ꯔꯨꯐ ꯇꯧꯅꯅꯕ ꯍꯣꯠꯅꯕꯗ ꯀꯣꯟꯁꯥꯈꯨꯜꯒꯤ ꯈꯨꯟꯖꯥꯁꯤꯡꯅ ꯉꯁꯤ ꯐꯥꯎꯕ ꯂꯥꯛꯈꯤꯗꯕꯅꯤ꯫ ꯑꯁꯤꯒꯨꯝꯕ ꯃꯌꯥꯝ ꯑꯁꯤꯗ ꯒ꯭ꯂꯣꯕꯦꯜ ꯂꯤꯌꯥꯡꯃꯥꯏꯅ ꯑꯔꯥꯟꯕ ꯋꯥꯐꯝ ꯀꯌꯥ ꯊꯥꯗꯣꯔꯛꯄ ꯑꯁꯤꯅ ꯃꯥꯏꯀꯩ ꯑꯁꯣꯝꯗ ꯑꯃꯨꯛꯀ ꯍꯦꯟꯅ ꯎꯪꯈꯠꯅꯕꯒꯤ ꯆꯥꯡꯁꯤꯡ ꯑꯣꯏꯅ ꯊꯣꯔꯛꯀꯅꯤ꯫ ꯑꯁꯤꯒꯨꯝꯕ ꯐꯠꯇ꯭ꯔꯕ ꯊꯧꯑꯣꯡꯁꯤꯡ ꯃꯈꯥ ꯇꯥꯅ ꯑꯃꯨꯛ ꯍꯟꯅ ꯆꯠꯊꯕꯤꯒꯅꯨ ꯍꯥꯏꯅ ꯆꯦꯔꯣꯜꯗꯨꯅ ꯃꯈꯥ ꯇꯥꯔꯛꯂꯤ꯫ ꯃꯩꯇꯩꯁꯤꯡ ꯀꯧꯕ꯭ꯔꯨ ꯀꯥꯕ ꯌꯥꯔꯣꯏ ꯍꯥꯏꯅ ꯀꯨꯀꯤ ꯅꯨꯄꯤꯁꯤꯡꯅ ꯈꯣꯡꯖꯪ ꯆꯪꯁꯤꯟꯈ꯭ꯔꯦ꯫ ꯃꯅꯤꯄꯨꯔꯗ ꯆꯠꯊꯔꯛꯂꯤꯕ ꯆꯍꯤ 2 ꯐꯥꯖꯤꯜꯂꯛꯂꯕ ꯏꯔꯥꯡ ꯑꯁꯤꯅ ꯃꯔꯝ ꯑꯣꯏꯔꯒ ꯂꯥꯏꯐꯝꯂꯦꯟ ꯀꯌꯥ ꯆꯠꯄ ꯐꯪꯗꯅ ꯂꯩꯔꯤꯕ ꯑꯃꯗꯤ ꯑꯩꯈꯣꯏꯒꯤ ꯏꯄꯥ ꯏꯄꯨꯁꯤꯡ ꯍꯧꯔꯛꯐꯝ ꯑꯣꯏꯔꯤꯕ ꯀꯧꯕ꯭ꯔꯨ ꯐꯥꯎꯕ ꯀꯥꯕ ꯐꯪꯗꯅ ꯂꯩꯔꯛꯂꯤꯕ ꯑꯁꯤꯒꯤ ꯃꯇꯥꯡꯗ ꯍꯟꯗꯛ ꯗꯦꯜꯂꯤ ꯃꯩꯇꯩ ꯀꯣꯑꯣꯔꯗꯤꯅꯦꯇꯤꯡ ꯀꯃꯤꯇꯤ ꯋꯨꯃꯦꯟ ꯋꯤꯡꯅ ꯀꯧꯕ꯭ꯔꯨ ꯀꯥꯁꯤ ꯍꯥꯏꯕ ꯄꯥꯟꯗꯝ ꯑꯃꯒꯤ ꯃꯈꯥꯗ ꯗꯦꯜꯂꯤꯗ ꯃꯤꯌꯥꯝꯅ ꯄ꯭ꯔꯣꯇꯦꯁ ꯐꯥꯎꯕ ꯆꯪꯁꯤꯟꯕꯗ ꯉꯥꯏꯔꯤꯉꯩ ꯀꯨꯀꯤ ꯅꯨꯄꯤꯁꯤꯡꯅ ꯃꯩꯇꯩꯁꯤꯡ ꯀꯧꯕ꯭ꯔꯨ ꯀꯥꯕ ꯌꯥꯔꯣꯏ ꯍꯥꯏꯅ ꯊꯤꯡꯗꯨꯅ ꯈꯣꯡꯖꯪ ꯆꯪꯁꯤꯟꯈ꯭ꯔꯦ꯫ ꯉꯔꯥꯡ ꯀꯥꯡꯄꯣꯛꯄꯤ ꯗꯤꯁꯇ꯭ꯔꯤꯛꯀꯤ ꯒꯝꯒꯤꯐꯥꯏꯗ ꯀꯨꯀꯤ ꯅꯨꯄꯤ ꯃꯌꯥꯝ ꯑꯃ ꯊꯣꯔꯛꯇꯨꯅ ꯃꯩꯇꯩꯁꯤꯡ ꯀꯧꯕ꯭ꯔꯨ ꯀꯥꯕ ꯌꯥꯔꯣꯏ, ꯀꯨꯀꯤꯁꯤꯡꯒꯤ ꯃꯔꯛꯇ ꯂꯩꯗꯨꯅ ꯃꯩꯇꯩꯁꯤꯡꯅ ꯀꯧꯕ꯭ꯔꯨ ꯀꯥꯕ ꯂꯥꯛꯂꯕꯗꯤ ꯑꯐꯕ ꯑꯣꯏꯔꯣꯏ ꯍꯥꯏꯅ ꯑꯀꯟꯕ ꯋꯥꯐꯝ ꯀꯌꯥ ꯊꯝꯗꯨꯅ ꯂꯝꯕꯤꯗ ꯊꯣꯛꯂꯛꯇꯨꯅ ꯈꯣꯜꯂꯥꯎ ꯀꯌꯥ ꯂꯥꯎꯗꯨꯅ ꯄ꯭ꯔꯣꯇꯦꯁ ꯑꯁꯤ ꯆꯠꯊꯈꯤꯕꯅꯤ ꯍꯥꯏꯔꯤ꯫ IMꯒꯤ ꯗꯤꯄꯨꯇꯤ ꯀꯤꯂꯣꯟꯁꯔ ꯌꯥꯎꯅ ꯃꯔꯤ ZUFꯇ ꯆꯪꯈ꯭ꯔꯦ ꯍꯥꯏꯔꯤ꯫ NSCN-IMꯒꯤ ꯗꯤꯄꯨꯇꯤ ꯀꯤꯂꯣꯟꯁꯔ ꯑꯃ ꯌꯥꯎꯅ ꯀꯦꯗꯔ ꯃꯔꯤꯅ ZUF, Zeliangrong United ꯐ꯭ꯔꯟꯠꯇ ꯆꯪꯂꯛꯄꯗ front ꯑꯁꯤꯅ ꯇꯔꯥꯝꯅ ꯑꯣꯛꯈ꯭ꯔꯦ ꯍꯥꯏꯔꯤ꯫ ꯐ꯭ꯔꯟꯠ ꯑꯁꯤꯒꯤ ꯁꯦꯀ꯭ꯔꯦꯇꯔꯤ ꯏꯟꯐꯣꯔꯃꯦꯁꯟ ꯑꯦꯟ ꯄꯕ꯭ꯂꯤꯁꯤꯇꯤꯅ ꯊꯥꯗꯣꯔꯛꯄ ꯆꯦꯔꯣꯜ ꯑꯃꯅ ꯍꯥꯏ, NSCN-IMꯒꯤ ꯗꯤꯄꯨꯇꯤ ꯀꯤꯂꯣꯟꯁꯔ ꯂꯨꯡꯂꯤꯌꯥꯕꯨ ꯏꯪ ꯅ꯭ꯌꯨꯃꯩ, ꯑꯦꯂꯥꯏꯁ ꯕꯣꯅꯤ, ꯔꯥꯖꯨ ꯄꯦꯌꯣ ꯀꯤꯡꯁꯟ ꯆꯋꯥꯡ, ꯔꯥꯖꯨ ꯄꯤꯌꯨ, ꯉꯝꯊꯥꯡ ꯕꯂꯥꯡ ꯑꯃꯁꯨꯡ ꯈꯥꯄꯨꯔ ꯀꯥꯏꯔꯦ ꯕꯥꯔꯤꯌꯝꯅ ꯐ꯭ꯔꯟꯠ ꯑꯁꯤꯗ ꯆꯪꯂꯛꯄꯗ ꯃꯈꯣꯏꯕꯨ ꯍꯔꯥꯎ ꯇꯔꯥꯝꯅ ꯑꯣꯛꯄꯒ ꯂꯣꯏꯅꯅ ꯃꯈꯣꯏꯅ ꯂꯧꯔꯛꯈꯤꯕ ꯑꯆꯨꯝꯕ ꯐꯤꯔꯦꯞ ꯑꯗꯨꯕꯨꯁꯨ ꯊꯥꯒꯠꯂꯤ꯫ ꯃꯈꯣꯏꯕꯨ ꯃꯊꯧ ꯇꯥꯕ ꯐꯣꯔꯃꯦꯂꯤꯇꯤꯁꯤꯡ ꯆꯠꯊꯔꯕ ꯃꯇꯨꯡ ꯑꯣꯐꯤꯁꯤꯌꯦꯜ ꯑꯣꯏꯅ ꯊꯥ ꯑꯁꯤꯒꯤ 4ꯗ ꯐ꯭ꯔꯟꯠ ꯑꯁꯤꯅ ꯂꯧꯁꯤꯟꯕꯒꯤ ꯊꯧꯔꯝ ꯄꯥꯡꯊꯣꯛꯈ꯭ꯔꯦ꯫ ꯖꯦꯂꯤꯌꯥꯡꯔꯣꯡ ꯃꯤꯌꯥꯝꯒꯤ ꯁꯦꯀ꯭ꯌꯣꯔ ꯑꯣꯏꯕ ꯄꯣꯖꯤꯁꯟ ꯑꯃꯗꯤ ꯁ꯭ꯇꯦꯇꯁ ꯑꯃꯒꯤ ꯗꯤꯃꯥꯟ ꯑꯁꯤ ꯃꯇꯤꯛ ꯆꯥꯕ ꯑꯃꯗꯤ ꯐꯪꯐꯝ ꯊꯣꯛꯄ ꯄꯣꯂꯤꯇꯤꯀꯦꯜ ꯔꯥꯏꯠꯁꯅꯤ ꯍꯥꯏꯕꯁꯤ ꯃꯈꯣꯏꯅ ꯂꯧꯔꯛꯂꯤꯕ ꯐꯤꯔꯦꯞ ꯑꯁꯤꯅ ꯃꯌꯦꯛ ꯁꯦꯡꯅ ꯇꯥꯛꯂꯤ꯫ ꯖꯦꯂꯤꯌꯥꯡꯔꯣꯡꯒꯤ ꯍꯤꯁꯇꯣꯔꯤꯛ ꯑꯣꯏꯕ ꯈꯣꯡꯖꯪ ꯑꯁꯤꯗ ꯖꯦꯂꯤꯌꯥꯡꯔꯣꯡ ꯑꯃꯁꯨꯡ ꯃꯁꯤꯒ ꯅꯛꯅꯕ ꯐꯨꯔꯨꯞꯁꯤꯡꯅ ꯐ꯭ꯔꯟꯠ ꯑꯁꯤꯗ ꯆꯪꯂꯛꯄꯗ ꯐ꯭ꯔꯟꯠ ꯑꯁꯤꯅ ꯊꯣꯡ ꯂꯥꯎꯅ ꯍꯥꯡꯗꯨꯅ ꯑꯣꯛꯂꯤ ꯍꯥꯏꯕ ꯋꯥꯐꯝꯁꯨ ꯆꯦꯔꯣꯜ ꯑꯁꯤꯗ ꯊꯝꯂꯛꯂꯤ꯫ ꯑꯟꯗ꯭ꯔꯣ ꯀꯦꯟꯗ꯭ꯔꯒꯤ ꯀꯩꯊꯦꯜꯃꯥꯟꯕꯤ ꯔꯣꯗ ꯂꯝꯕꯤ ꯁꯦꯝꯕꯤꯗꯕꯒꯤ ꯁꯠꯗꯥꯎꯟ ꯍꯧꯈ꯭ꯔꯦ꯫ ꯖꯃꯤꯟꯊꯥꯡ ꯂꯨꯈꯦꯜ ꯍꯥꯎꯀꯤꯞꯅ ꯃꯥꯒꯤ ꯂꯣꯏꯅꯕꯤ ꯂꯤꯡꯒ꯭ꯌꯥꯅꯤꯡ ꯂꯨꯈꯦꯜ ꯍꯥꯎꯀꯤꯞꯄꯨ ꯃꯣꯅꯤꯀꯥ ꯆꯧꯛ ꯗꯦꯜꯂꯤꯗ ꯃꯇꯩ ꯃꯅꯥꯎ ꯑꯅꯤ ꯃꯔꯩ ꯇꯧꯅꯔꯛꯄꯗꯒꯤ ꯃꯥꯒꯤ ꯅꯨꯄꯤꯕꯨ ꯃꯀꯣꯛꯇ ꯂꯤꯆꯩꯅ ꯀꯜꯂꯒ ꯍꯥꯠꯈ꯭ꯔꯦ ꯍꯥꯏꯅ ꯁꯣꯁꯤꯌꯦꯜ ꯃꯤꯗꯤꯌꯥꯁꯤꯡꯗ ꯊꯥꯒꯠꯅꯔꯛꯈ꯭ꯔꯦ꯫ ꯉꯔꯥꯡ ꯑꯔꯥꯞꯇꯤꯗ ꯊꯥꯕꯜ ꯆꯣꯡꯐꯝꯗ ꯅꯣꯡꯃꯩ ꯀꯌꯥ ꯀꯥꯞꯊꯣꯛꯅꯔꯛꯄꯗꯒꯤ ꯊꯥꯕꯜ ꯀꯥꯏꯈ꯭ꯔꯦ, ꯂꯣꯏꯅꯅ ꯑꯁꯣꯛ ꯑꯄꯟ ꯌꯥꯎꯕꯒꯤ ꯄꯥꯎꯗꯤ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯀꯩꯔꯥꯎ ꯕꯤꯇ꯭ꯔꯒꯤ ꯑꯉꯧꯔꯣꯛ ꯆꯤꯡꯈꯣꯡꯗ ꯑꯉꯛꯄ ꯑꯣꯏꯅ ꯂꯩꯕꯥꯛ ꯏꯟꯈꯠꯂꯛꯄ ꯊꯦꯡꯅꯔꯦ꯫ ꯏꯝꯐꯥꯜ ꯏꯁ ꯗꯤꯁꯇ꯭ꯔꯤꯛꯀꯤ ꯏꯔꯤꯜꯕꯨꯡ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯀꯩꯔꯥꯎ ꯕꯤꯇ꯭ꯔꯒꯤ ꯑꯉꯧꯔꯣꯛꯀꯤ ꯆꯤꯡꯈꯣꯡ ꯃꯌꯥꯗ ꯂꯩꯕꯥꯛ ꯏꯟꯈꯠꯂꯛꯄ ꯊꯦꯡꯅꯕꯗꯒꯤ ꯃꯤꯌꯥꯝ ꯑꯉꯛꯄ ꯑꯣꯏꯅꯈ꯭ꯔꯦ꯫ ꯍꯤꯔꯝ ꯑꯁꯤꯒꯤ ꯃꯇꯥꯡꯗ ꯀꯩꯔꯥꯎ ꯕꯤꯇ꯭ꯔꯗꯒꯤ ꯎꯔꯥꯟ ꯆꯤꯔꯨ ꯇꯥꯕ ꯂꯝꯕꯤꯗ ꯆꯠꯂꯤꯕ ꯃꯤꯌꯥꯝꯅ ꯋꯥꯀꯤꯡ ꯆꯠꯄꯗ ꯑꯉꯛꯄ ꯊꯧꯗꯣꯛꯁꯤ ꯊꯦꯡꯅꯔꯛꯄꯗꯒꯤ ꯀꯩꯔꯥꯎ ꯈꯨꯜꯒꯤ ꯅꯣꯡꯄꯣꯛ ꯅꯤꯡꯊꯧ ꯄꯥꯟꯊꯣꯏꯕꯤ ꯗꯦꯕꯂꯞꯃꯦꯟ ꯀꯃꯤꯇꯤꯗ ꯄꯥꯎ ꯄꯤꯔꯛꯄꯗꯒꯤ ꯉꯔꯥꯡ ꯀꯃꯤꯇꯤꯒꯤ ꯊꯧꯃꯤꯁꯤꯡꯅ ꯆꯠꯇꯨꯅ ꯌꯦꯡꯁꯤꯜꯂꯨꯕꯗ ꯂꯩꯕꯥꯛ ꯏꯟꯈꯠꯂꯛꯄꯒꯤ ꯊꯧꯗꯣꯛꯁꯤ ꯊꯦꯡꯅꯔꯛꯄꯅꯤ ꯍꯥꯏꯅ ꯀꯃꯤꯇꯤꯒꯤ ꯄ꯭ꯔꯁꯤꯗꯦꯟꯠ ꯁꯂꯥꯝ ꯃꯙꯨꯃꯪꯒꯣꯜꯅ ꯐꯣꯡꯗꯣꯔꯛꯈ꯭ꯔꯦ꯫ ꯃꯍꯥꯛꯅ ꯃꯈꯥ ꯇꯥꯅ ꯐꯣꯡꯗꯣꯔꯛꯄꯗ ꯀꯃꯤꯇꯤꯒꯤ ꯊꯧꯃꯤꯁꯤꯡꯅ ꯃꯐꯝ ꯑꯗꯨꯗ ꯆꯠꯇꯨꯅ ꯌꯦꯡꯁꯤꯜꯂꯨꯕꯗ ꯑꯉꯧꯔꯣꯛ ꯆꯤꯡꯈꯣꯡꯒ ꯇꯥꯏꯅꯕꯗ ꯂꯩꯔꯤꯕ ꯌꯨꯅꯥꯀꯣꯒꯤ ꯆꯦꯛꯀꯣꯟ ꯑꯗꯨꯒ ꯊꯪꯅꯅ ꯂꯩꯕ ꯅꯣꯡꯄꯣꯛ ꯑꯃꯗꯤ ꯑꯋꯥꯡ ꯊꯪꯕ ꯂꯧꯐꯝꯗ ꯁꯥꯡꯅ ꯂꯩꯕꯥꯛ ꯏꯟꯈꯠꯂꯛꯇꯨꯅ ꯂꯩꯔꯝꯕ ꯊꯦꯡꯅꯔꯛꯈꯤ꯫ ꯂꯣꯏꯅꯅ ꯆꯦꯛꯀꯣꯟ ꯑꯁꯤꯒꯤ ꯃꯈꯥ ꯊꯪꯕ ꯁꯔꯨꯛꯇ ꯂꯩꯔꯤꯕ ꯎꯔꯥꯟ ꯆꯤꯔꯨ ꯆꯠꯄꯒꯤ ꯂꯝꯕꯤ ꯑꯗꯣꯝꯗꯁꯨ ꯆꯦꯛꯀꯣꯟꯂꯣꯝꯗꯒꯤ ꯄꯜꯂꯤ ꯅꯥꯟꯊꯕ ꯊꯦꯡꯅꯔꯛꯈꯤ꯫ ꯊꯧꯗꯣꯛ ꯑꯁꯤ ꯀꯔꯝꯅ ꯊꯣꯛꯄꯒꯦ ꯍꯥꯏꯕ ꯈꯨꯗꯛꯀꯤ ꯑꯣꯏꯅ ꯆꯞ ꯆꯥꯕ ꯃꯔꯝ ꯈꯪꯗ꯭ꯔꯕꯁꯨ, ꯍꯟꯗꯛꯀꯤ ꯃ꯭ꯌꯥꯟꯃꯥꯔꯗ ꯏꯄꯤꯁꯦꯟꯇꯔ ꯑꯣꯏꯗꯨꯅ ꯍꯥꯈꯤꯕ ꯑꯀꯟꯕ ꯌꯨꯍꯥ ꯑꯗꯨꯒꯤ ꯁꯔꯨꯛ ꯑꯃ ꯑꯣꯏꯅ ꯃꯅꯤꯄꯨꯔꯗꯁꯨ ꯍꯥꯈꯤꯕ ꯑꯗꯨꯅ ꯑꯣꯏꯔꯝꯒꯗ꯭ꯔꯥ ꯊꯥꯖꯅꯔꯤ꯫ ꯌꯨꯍꯥ ꯍꯥꯕ ꯑꯗꯨꯅ ꯃꯔꯝ ꯑꯣꯏꯔꯒ ꯆꯦꯛꯀꯣꯟꯒꯤ ꯄꯩꯈꯠꯂꯤꯕ ꯂꯩꯄꯥꯛ ꯑꯗꯨꯒꯤ ꯄ꯭ꯔꯦꯁꯔꯅ ꯇꯧꯔꯤꯕꯔꯥ ꯍꯥꯏꯕꯁꯨ ꯈꯪꯕ ꯉꯝꯗ꯭ꯔꯤ꯫ ꯊꯧꯗꯣꯛ ꯑꯁꯤꯅ ꯂꯧꯄꯨꯁꯤꯡ ꯃꯤꯄꯥꯏꯕ ꯐꯥꯎꯅꯕꯒ ꯂꯣꯏꯅꯅ ꯂꯧ ꯎꯕ ꯌꯥꯔꯔꯣꯏꯗ꯭ꯔꯥ ꯍꯥꯏꯕꯒꯤ ꯑꯀꯤꯕ ꯂꯩꯅꯔꯦ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯠꯀꯤ ꯑꯦꯛꯁꯄꯔꯠꯁꯤꯡꯅ ꯌꯦꯡꯁꯤꯟꯕꯤꯔꯕꯗꯤ ꯂꯩꯄꯥꯛ ꯏꯟꯈꯠꯂꯛꯄꯒꯤ ꯃꯔꯝ ꯆꯞ ꯆꯥꯅ ꯈꯪꯕ ꯉꯝꯒꯅꯤ ꯍꯥꯏꯅ ꯐꯣꯡꯗꯣꯔꯛꯄꯒ ꯂꯣꯏꯅꯅ ꯌꯦꯡꯁꯤꯜꯍꯟꯅꯤꯡꯕꯒꯤ ꯑꯄꯥꯝꯕ ꯊꯝꯂꯛꯂꯤ꯫ ꯑꯃꯔꯣꯝꯗ ꯊꯦꯡꯅ ꯐꯪꯕ ꯄꯥꯎꯗ ꯀꯩꯔꯥꯎꯒꯤ ꯂꯩꯕꯥꯛ ꯏꯟꯈꯠꯂꯛꯄꯒ ꯃꯔꯤ ꯂꯩꯅꯅ ꯑꯉꯣꯝ ꯅꯤꯡꯊꯧ ꯄꯣꯏꯔꯩꯇꯣꯟ ꯑꯃꯁꯨꯡ ꯃꯥꯏꯆꯧ ꯑꯇꯣꯝꯕ ꯌꯥꯎꯅ ꯂꯥꯏꯊꯧ ꯄꯥꯡꯊꯣꯛꯈ꯭ꯔꯦ ꯍꯥꯏꯔꯤ꯫ ꯃꯣꯗꯤ ꯂꯩꯉꯥꯛꯀꯤ ꯋꯥꯛꯐ ꯑꯦꯃꯦꯟꯗꯃꯦꯟꯠ ꯑꯦꯛ 2025ꯀꯤ ꯃꯥꯌꯣꯛꯇ ꯆꯪꯁꯤꯜꯂꯛꯄ ꯈꯣꯡꯖꯪꯁꯤꯡ ꯀꯟꯈꯠꯂꯛꯂꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛꯅ ꯃꯃꯥꯡ ꯆꯍꯤ 2024ꯒꯤ ꯑꯣꯒꯁꯇ ꯄꯥꯔꯂꯤꯌꯥꯃꯦꯟꯠꯇ ꯄꯨꯊꯣꯛꯈ꯭ꯔꯕꯁꯨ, ꯃꯤꯌꯥꯝ ꯍꯨꯞꯅ ꯌꯥꯅꯤꯡꯗꯕ ꯐꯣꯡꯗꯣꯔꯛꯄꯗꯒꯤ ꯈꯣꯡꯐꯝ ꯍꯟꯗꯣꯛꯇꯨꯅ ꯂꯩꯔꯛꯂꯕ ꯃꯇꯨꯡ, ꯍꯟꯗꯛꯇ ꯂꯣꯏꯁꯤꯟꯈꯤꯕ ꯂꯣꯛ ꯁꯚꯥ ꯑꯃꯁꯨꯡ ꯔꯥꯖ꯭ꯌ ꯁꯚꯥꯗ ꯃꯊꯪꯁꯤꯠꯅ ꯄꯨꯊꯣꯔꯛꯇꯨꯅ ꯊꯥ ꯑꯁꯤꯒꯤ 3 ꯑꯃꯁꯨꯡ 4ꯗ ꯑꯌꯥꯕ ꯄꯤꯕꯗꯒꯤ ꯄ꯭ꯔꯁꯤꯗꯦꯟꯠ ꯗ꯭ꯔꯧꯄꯗꯤ ꯃꯨꯔꯃꯨꯅ ꯑꯦꯁꯦꯟꯠ ꯄꯤꯗꯨꯅ ꯑꯦꯛ ꯑꯣꯟꯈ꯭ꯔꯕ ꯋꯥꯛꯐ ꯑꯦꯃꯦꯟꯗꯃꯦꯟꯠ ꯑꯦꯛꯀꯤ ꯃꯥꯌꯣꯛꯇ ꯃꯅꯤꯄꯨꯔꯒꯤ ꯃꯤꯇꯩ ꯄꯥꯡꯒꯜꯁꯤꯡꯅ ꯌꯥꯅꯤꯡꯗꯕ ꯐꯣꯡꯗꯣꯛꯇꯨꯅ ꯆꯪꯁꯤꯜꯂꯛꯄ ꯈꯣꯡꯖꯪꯁꯤꯡ ꯅꯣꯡꯃ ꯅꯣꯡꯃꯒꯤ ꯀꯟꯈꯠꯂꯛꯂꯦ ꯍꯥꯏꯔꯤ꯫ ꯑꯦꯛ ꯑꯁꯤꯒꯤ ꯃꯥꯌꯣꯛꯇ ꯃꯅꯤꯄꯨꯔ ꯃꯨꯁꯂꯤꯝ ꯁ꯭ꯇꯨꯗꯦꯟꯠꯁ ꯑꯣꯔꯒꯅꯥꯏꯖꯦꯁꯟ ꯍꯦꯗꯀ꯭ꯋꯥꯔꯇꯔꯒꯤ ꯂꯨꯆꯤꯡ ꯃꯈꯥꯗ ꯑꯣꯔꯒꯅꯥꯏꯖꯦꯁꯟ ꯑꯁꯤꯒꯤ ꯏꯝꯐꯥꯜ ꯋꯦꯁ ꯗꯤꯁꯇ꯭ꯔꯤꯛ ꯀꯃꯤꯇꯤꯅ ꯁꯤꯟꯗꯨꯅ ꯋꯥꯀꯠ ꯈꯣꯡꯆꯠ ꯆꯠꯈ꯭ꯔꯦ꯫ ꯈꯣꯡꯆꯠ ꯑꯁꯤꯗ ꯁꯔꯨꯛ ꯌꯥꯈꯤꯕꯁꯤꯡꯅ ꯌꯨꯅꯤꯌꯟ ꯂꯩꯉꯥꯛ ꯄꯥꯏꯔꯤꯕ BJPꯅ ꯋꯥꯛꯐ ꯑꯦꯃꯦꯟꯗꯃꯦꯟꯠ ꯕꯤꯜꯕꯨ ꯂꯣꯛ ꯁꯚꯥ ꯑꯃꯁꯨꯡ ꯔꯥꯖ꯭ꯌ ꯁꯚꯥꯗ ꯅꯝꯐꯨꯗ ꯄꯥꯁ ꯇꯧꯍꯟꯈꯤꯕꯗ ꯅꯠꯇꯅ ꯄ꯭ꯔꯁꯤꯗꯦꯟꯠꯇꯒꯤ ꯑꯌꯥꯕ ꯂꯧꯔꯒ ꯑꯦꯛ ꯑꯃ ꯑꯣꯏꯍꯟꯈꯤꯕ ꯑꯁꯤ ꯌꯥꯅꯤꯡꯗꯦ ꯍꯥꯏꯅ ꯐꯣꯡꯗꯣꯛꯅꯈꯤ꯫ ꯏꯟꯗꯤꯌꯟ ꯃꯍꯩꯔꯣꯏꯁꯤꯡ ꯃꯤꯄꯥꯏꯕ ꯄꯣꯛꯅꯔꯦ꯫ ꯌꯨꯅꯥꯏꯇꯦꯗ ꯁ꯭ꯇꯦꯠꯁꯇ ꯃꯍꯩ ꯇꯝꯗꯨꯅ ꯂꯩꯔꯤꯕ ꯏꯟꯗꯤꯌꯟ ꯃꯍꯩꯔꯣꯏꯁꯤꯡꯅ ꯀꯔꯤꯒꯨꯝꯕ ꯃꯈꯜ ꯑꯃꯒꯤ ꯚꯥꯏꯑꯣꯂꯦꯟꯁ, ꯍꯥꯏꯕꯗꯤ ꯇ꯭ꯔꯥꯐꯤꯛ ꯚꯥꯏꯑꯣꯂꯦꯁꯟ ꯅꯠꯇ꯭ꯔꯒ ꯁꯣꯞ ꯂꯤꯐꯇꯤꯡ ꯚꯥꯏꯑꯣꯂꯦꯁꯟ ꯆꯠꯊꯔꯨꯕ ꯃꯇꯝꯗ, ꯃꯈꯣꯏꯒꯤ ꯏꯟꯇꯔꯅꯦꯁꯅꯦꯜ ꯁ꯭ꯇꯨꯗꯦꯟꯠ ꯑꯣꯏꯕꯒꯤ ꯚꯤꯖꯥꯁꯤꯡ USꯀꯤ ꯑꯣꯊꯣꯔꯤꯇꯤꯁꯤꯡꯅ ꯈꯨꯗꯛꯇ ꯀꯛꯊꯠꯂꯕ ꯃꯇꯨꯡꯗ, ꯗꯤꯄꯥꯔꯠꯃꯦꯟꯠ ꯑꯣꯐ ꯍꯣꯝꯂꯦꯟ ꯁꯦꯀ꯭ꯌꯨꯔꯤꯇꯤꯅ ꯏꯟꯗꯤꯌꯥꯒꯤ ꯃꯍꯩꯔꯣꯏꯁꯤꯡ ꯑꯁꯤꯗ ꯑꯊꯨꯕꯗ US ꯊꯥꯗꯣꯛꯇꯨꯅ ꯆꯠꯈ꯭ꯔꯣ ꯍꯥꯏꯅ ꯑꯣꯔꯗꯔ ꯇꯧꯔꯛꯄꯗꯒꯤ ꯃꯤꯄꯥꯏꯕ ꯄꯣꯛꯅꯔꯦ ꯍꯥꯏꯔꯤ꯫ ꯊꯧꯗꯣꯛ ꯑꯁꯤ ꯏꯟꯗꯤꯌꯟ ꯃꯍꯩꯔꯣꯏꯁꯤꯡꯅ ꯄ꯭ꯔꯣ ꯄꯦꯂꯦꯁꯇꯥꯏꯟ ꯑꯣꯏꯕ ꯈꯣꯡꯖꯪ ꯆꯪꯁꯤꯜꯂꯨꯕꯗꯒꯤꯅꯤ ꯍꯥꯏꯔꯤ꯫ PM ꯃꯣꯗꯤꯒꯤ ꯁꯤꯖꯐꯥꯌꯔꯒꯤ ꯋꯥꯐꯝ ꯃ꯭ꯌꯥꯟꯃꯥꯔ ꯖꯨꯟꯇꯥꯅ ꯃꯅꯥꯗ ꯍꯥꯞꯈꯤꯗ꯭ꯔꯦ ꯍꯥꯏꯔꯤ꯫ ꯕꯦꯡꯀꯣꯛꯇ ꯆꯠꯊꯈꯤꯕ ꯕꯤꯝꯁꯇꯦꯛ ꯁꯃꯤꯠꯀꯤ ꯃꯅꯨꯡ ꯆꯟꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯤꯂꯤꯇꯔꯤ ꯂꯩꯉꯥꯛꯄ ꯃ꯭ꯌꯥꯟꯃꯥꯔꯗ ꯇꯨꯡ ꯀꯣꯏꯅ ꯏꯪ ꯇꯞꯄ ꯄꯨꯔꯛꯅꯕꯒꯤꯗꯃꯛꯇ ꯎꯪꯈꯠꯅꯔꯤꯕ ꯑꯅꯤꯒꯤ ꯃꯔꯛꯇ ꯈꯨꯠ ꯊꯥꯅꯕ ꯂꯦꯞꯅꯕꯒꯤ ꯋꯥꯐꯝ ꯐꯣꯡꯗꯣꯛꯈ꯭ꯔꯕꯁꯨ, ꯃ꯭ꯌꯥꯟꯃꯥꯔ ꯖꯨꯟꯇꯥ ꯂꯩꯉꯥꯛꯅ ꯃꯈꯥ ꯇꯥꯅ ꯑꯣꯄꯔꯦꯁꯟ ꯆꯠꯊꯕꯒꯤ ꯊꯕꯛ ꯄꯥꯏꯈꯠꯇꯨꯅ ꯃꯣꯗꯤꯒꯤ ꯑꯄꯤꯜ ꯑꯗꯨꯕꯨ ꯃꯅꯥꯗ ꯍꯥꯞꯈꯤꯗ꯭ꯔꯦ ꯍꯥꯏꯔꯤ꯫ ꯆꯥꯏꯅꯥꯅ ꯗꯥꯝ ꯁꯥꯖꯤꯟꯗꯨꯅ ꯋꯥꯇꯔ ꯕꯣꯝꯒꯤ ꯑꯀꯤ ꯑꯈꯪ ꯄꯣꯛꯍꯜꯂꯦ ꯍꯥꯏꯅ ꯇꯥꯄꯤꯔ ꯒꯥꯎꯅ ꯐꯣꯡꯗꯣꯔꯛꯈ꯭ꯔꯦ꯫ ꯆꯥꯏꯅꯥꯅ ꯌꯥꯔꯂꯨꯡ ꯁꯥꯡꯄꯣ ꯔꯤꯚꯔꯒꯤ ꯃꯊꯛꯇ ꯃꯦꯒꯥꯋꯥꯠ 60,000 ꯄꯨꯊꯣꯛꯄ ꯉꯝꯕ ꯒ꯭ꯔꯦꯠ ꯕꯦꯟ ꯗꯥꯝ ꯁꯦꯝꯒꯠ ꯁꯥꯒꯠꯄꯒꯤ ꯊꯕꯛ ꯄꯥꯏꯈꯠꯂꯤꯕ ꯑꯁꯤꯅ ꯑꯔꯨꯅꯥꯆꯜ ꯄ꯭ꯔꯗꯦꯁ, ꯑꯁꯥꯝ ꯑꯃꯗꯤ ꯕꯪꯒ꯭ꯂꯥꯗꯦꯁꯇ ꯋꯥꯇꯔ ꯕꯣꯝꯒꯤ ꯑꯀꯤ ꯑꯈꯪ ꯄꯣꯛꯍꯜꯂꯦ ꯍꯥꯏꯅ ꯑꯔꯨꯅꯥꯆꯜ ꯄ꯭ꯔꯗꯦꯁꯀꯤ MP ꯇꯥꯄꯤꯔ ꯒꯥꯎꯅ ꯒꯥꯎꯅ ꯐꯣꯡꯗꯣꯛꯈ꯭ꯔꯦ꯫ ꯉꯔꯥꯡ ꯒꯨꯋꯥꯍꯥꯇꯤꯗ ꯄꯥꯡꯊꯣꯛꯄ ꯁꯦꯃꯤꯅꯥꯔ ꯑꯃꯗ ꯁꯔꯨꯛ ꯌꯥꯔꯗꯨꯅ BJPꯒꯤ MP ꯇꯥꯄꯤꯔ ꯒꯥꯎꯅ ꯆꯥꯏꯅꯥꯒꯤ ꯗꯥꯝ ꯑꯁꯤꯅ ꯕ꯭ꯔꯍ꯭ꯃꯄꯨꯇ꯭ꯔ ꯇꯨꯔꯦꯜꯒꯤ ꯏꯁꯤꯡꯒꯤ ꯏꯆꯦꯜ ꯍꯟꯊꯍꯟꯕꯒ ꯂꯣꯏꯅꯅ ꯑꯋꯥꯡ ꯅꯣꯡꯄꯣꯛ ꯂꯝꯗꯝꯁꯤꯡꯗ ꯏꯁꯤꯡ ꯐꯪꯗꯕꯒꯤ ꯑꯋꯥꯕ ꯃꯥꯌꯣꯛꯅꯒꯗꯧꯔꯦ ꯑꯃꯁꯨꯡ ꯆꯥꯏꯅꯥꯒꯤ ꯊꯧꯑꯣꯡ ꯑꯁꯤꯅ ꯃꯍꯧꯁꯥꯒꯤ ꯈꯜ ꯀꯥꯏꯔꯛꯇꯨꯅ ꯗꯥꯎꯟ ꯁ꯭ꯇ꯭ꯔꯤꯝꯗ ꯂꯩꯔꯤꯕ ꯃꯤꯑꯣꯏ ꯀꯌꯥꯗ ꯑꯆꯧꯕ ꯆꯩꯐꯨ ꯄꯤꯔꯛꯄ ꯌꯥꯕꯒꯤ ꯑꯣꯏꯊꯣꯛꯄ ꯂꯩꯔꯦ ꯍꯥꯏꯔꯤ꯫ ꯇꯥꯄꯤꯔ ꯒꯥꯎꯅ ꯃꯈꯥ ꯇꯥꯔꯗꯨꯅ ꯍꯥꯏ, ꯆꯥꯏꯅꯥꯅ ꯁꯥꯡꯌꯣ ꯇꯨꯔꯦꯜꯒꯤ ꯃꯊꯛꯇ ꯗꯥꯝ ꯁꯥꯖꯤꯜꯂꯛꯂꯤꯕ ꯑꯁꯤ ꯏꯁꯤꯡ ꯑꯃꯁꯨꯡ ꯃꯩ ꯂꯧꯅꯕꯒꯤ ꯅꯠꯇꯦ, ꯃꯁꯤ ꯑꯋꯥꯡ ꯅꯣꯡꯄꯣꯛꯀꯤ ꯂꯝꯗꯝꯁꯤꯡꯗ ꯑꯀꯤ ꯑꯈꯪ ꯄꯣꯛꯅꯕ ꯋꯥꯇꯔ ꯕꯣꯝ ꯐꯨꯝꯕꯅꯤ꯫ ꯇꯥꯄꯤꯔ ꯒꯥꯎꯅ ꯆꯥꯏꯅꯥꯅ ꯈꯪꯍꯧꯗꯅ ꯌꯥꯝꯂꯕ ꯏꯁꯤꯡꯁꯤꯡ ꯊꯥꯗꯣꯔꯛꯇꯨꯅ ꯀꯨꯝꯖꯥ 2000ꯗ ꯁꯤꯌꯥꯡ ꯔꯤꯚꯔꯗ ꯑꯆꯧꯕ ꯏꯁꯤꯡ ꯏꯆꯥꯎ ꯊꯣꯛꯍꯟꯗꯨꯅ ꯃꯃꯜ ꯌꯥꯝꯂꯕ ꯃꯤꯑꯣꯏ ꯑꯃꯗꯤ ꯁꯥ ꯉꯥꯁꯤꯡꯒꯤ ꯄꯨꯟꯁꯤ ꯃꯥꯡꯈꯤꯕ ꯑꯗꯨꯕꯨ ꯅꯧꯍꯧꯅꯅ ꯅꯤꯡꯁꯤꯡꯈꯤ꯫ ꯆꯥꯏꯅꯥꯅ ꯀꯤꯂꯣꯃꯤꯇꯔ 9.5 ꯁꯥꯡꯕ ꯗꯥꯝ ꯁꯥꯔꯤꯕ ꯑꯁꯤ ꯇꯤꯕꯦꯠꯀꯤ ꯌꯦꯂꯣ ꯔꯤꯚꯔꯗ ꯏꯁꯤꯡꯁꯤꯡ ꯑꯁꯤ ꯊꯩꯗꯣꯛꯅꯕꯒꯤ ꯄꯥꯟꯗꯝꯗꯅꯤ ꯍꯥꯏꯔꯤ꯫ ꯂꯣꯏꯅꯅ ꯆꯥꯏꯅꯥꯅ ꯉꯁꯤ ꯐꯥꯎꯕꯗ ꯏꯟꯗꯤꯌꯥꯒ ꯏꯁꯤꯡ ꯁꯤꯖꯤꯟꯃꯤꯟꯅꯕꯒꯤ ꯌꯥꯅꯕ ꯆꯦꯔꯣꯜ ꯑꯃꯠꯇ ꯈꯨꯌꯦꯛ ꯄꯤꯅꯕ ꯂꯩꯇ꯭ꯔꯤ꯫ ꯆꯥꯏꯅꯥꯅ ꯂꯧꯔꯛꯂꯤꯕ ꯈꯣꯡꯊꯥꯡ ꯑꯁꯤꯅ ꯀꯔꯤꯒꯨꯝꯕ ꯕ꯭ꯔꯍ꯭ꯃꯄꯨꯇ꯭ꯔ ꯇꯨꯔꯦꯜꯒꯤ ꯏꯆꯦꯜ ꯑꯁꯤ ꯀꯪꯈ꯭ꯔꯕꯗꯤ, ꯃꯁꯤꯅ ꯏꯁꯤꯡꯒꯤ ꯑꯋꯥꯕ ꯃꯥꯌꯣꯛꯅꯗꯨꯅ ꯃꯤꯑꯣꯏꯕ ꯌꯥꯎꯅ ꯂꯝꯂꯛꯀꯤ ꯁꯥ ꯎꯆꯦꯛ ꯑꯃꯗꯤ ꯎꯄꯥꯜ ꯋꯥꯄꯥꯜꯁꯤꯡꯗ ꯑꯆꯧꯕ ꯆꯩꯐꯨ ꯄꯤꯔꯛꯅꯕꯒꯤ ꯃꯔꯨꯑꯣꯏꯕ ꯃꯆꯥꯛ ꯑꯣꯏꯔꯦ ꯍꯥꯏꯅꯁꯨ ꯐꯣꯡꯗꯣꯛꯈꯤ꯫ ꯏꯝꯐꯥꯜ ꯁꯤꯜꯆꯔ ꯂꯝꯕꯤ ꯑꯁꯤ ꯅꯨꯄꯤ ꯗ꯭ꯔꯒ ꯁ꯭ꯃꯒꯂꯔꯁꯤꯡꯒꯤ ꯑꯅꯧꯕ ꯗ꯭ꯔꯒ ꯂꯂꯣꯟꯕꯒꯤ ꯂꯝꯕꯤ ꯑꯃ ꯑꯣꯏꯔꯛꯂꯤ ꯍꯥꯏꯅ ꯄꯨꯂꯤꯁꯅ ꯐꯣꯡꯗꯣꯛꯈ꯭ꯔꯦ꯫ ꯖꯤꯔꯤꯕꯥꯝ ꯐꯥꯎꯔꯒ ꯏꯝꯐꯥꯜ ꯑꯃꯁꯨꯡ ꯑꯁꯥꯝꯒꯤ ꯁꯤꯜꯆꯔ ꯁꯝꯅꯍꯜꯂꯤꯕ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯑꯁꯤ ꯃꯅꯤꯄꯨꯔ ꯑꯃꯁꯨꯡ ꯃ꯭ꯌꯥꯟꯃꯥꯔ ꯕꯣꯔꯗꯔꯗ ꯑꯣꯄꯔꯦꯠ ꯇꯧꯕ ꯅꯨꯄꯤ ꯗ꯭ꯔꯒ ꯁ꯭ꯃꯒꯂꯔꯁꯤꯡꯒꯤ ꯑꯅꯧꯕ ꯗ꯭ꯔꯒ ꯂꯂꯣꯟꯕꯒꯤ ꯂꯝꯕꯤ ꯑꯃ ꯑꯣꯏꯔꯛꯂꯦ ꯍꯥꯏꯅ ꯄꯨꯂꯤꯁꯀꯤ ꯑꯣꯐꯤꯁꯤꯌꯦꯜ ꯑꯃꯅ ꯐꯣꯡꯗꯣꯔꯛꯂꯤ꯫ ꯃꯅꯤꯄꯨꯔ ꯁ꯭ꯇꯦꯠꯇ ꯅꯧꯅ ꯗ꯭ꯔꯒ ꯁ꯭ꯃꯒꯂꯤꯡ ꯇꯧꯕꯒꯤ ꯈꯣꯡꯊꯥꯡ ꯑꯁꯤ ꯗ꯭ꯔꯒ ꯁ꯭ꯃꯒꯂꯤꯡ ꯆꯥꯎꯅ ꯇꯧꯕꯁꯤꯡꯅ ꯅꯨꯄꯤꯁꯤꯡ, ꯃꯔꯨꯑꯣꯏꯅ ꯃꯨꯁꯂꯤꯝ ꯀꯝꯃ꯭ꯌꯨꯅꯤꯇꯤꯒꯤ ꯅꯨꯄꯤꯁꯤꯡ ꯁꯤꯖꯤꯟꯅꯗꯨꯅ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯑꯁꯤꯗ ꯑꯥꯏꯟꯅ ꯌꯥꯗꯕ ꯄꯣꯠꯂꯝꯁꯤꯡ ꯄꯨꯊꯣꯛ ꯄꯨꯁꯤꯟ ꯇꯧꯅꯕꯒꯤꯗꯃꯛ ꯊꯕꯛ ꯑꯁꯤ ꯍꯧꯖꯤꯛ ꯌꯥꯝꯅ ꯇꯣꯏꯁꯤꯜꯂꯛꯂꯦ ꯍꯥꯏꯔꯤ꯫ ꯑꯣꯐꯤꯁꯥꯔ ꯑꯁꯤꯅ ꯃꯈꯥ ꯇꯥꯅ ꯐꯣꯡꯗꯣꯔꯛꯄꯗ, ꯆꯍꯤ 2ꯔꯣꯝ ꯑꯁꯤꯗ ꯀꯥꯡꯄꯣꯛꯄꯤ ꯗꯤꯁꯇ꯭ꯔꯤꯛꯇ ꯃꯅꯤꯄꯨꯔꯗ ꯊꯣꯛꯂꯤꯕ ꯏꯔꯥꯡ ꯑꯁꯤꯒꯤ ꯁꯔꯨꯛ ꯑꯃ ꯑꯣꯏꯅ ꯀꯨꯀꯤ ꯀꯝꯃ꯭ꯌꯨꯅꯤꯇꯤꯁꯤꯡꯅ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤ ꯑꯁꯤꯗ ꯆꯠꯊꯣꯛ ꯆꯠꯁꯤꯟ ꯇꯧꯕꯗ ꯑꯊꯤꯡꯕꯁꯤꯡ ꯂꯩꯈꯤꯕꯗꯒꯤ ꯅꯦꯁꯅꯦꯜ ꯍꯥꯏꯋꯦ ꯅꯝꯕꯔ 37 ꯏꯝꯐꯥꯜ ꯖꯤꯔꯤꯕꯥꯝ ꯂꯝꯕꯤ ꯑꯁꯤ ꯑꯥꯏꯟꯅ ꯌꯥꯗꯕ ꯄꯣꯠꯂꯝꯁꯤꯡ ꯄꯨꯊꯣꯛ ꯄꯨꯁꯤꯟ ꯇꯧꯕꯒꯤ ꯂꯝꯕꯤ ꯑꯃ ꯑꯣꯏꯔꯛꯄꯅ ꯂꯣ ꯏꯟꯐꯣꯔꯁꯃꯦꯟꯠꯁꯤꯡꯅ ꯃꯤꯀꯨꯞ ꯅꯥꯍꯨꯝ ꯁꯤꯡꯅ ꯂꯩꯕ ꯃꯊꯧ ꯇꯥꯔꯛꯂꯦ ꯍꯥꯏꯔꯤ꯫ ꯏꯝꯐꯥꯜ ꯖꯤꯔꯤꯕꯥꯝ ꯂꯝꯕꯤ ꯑꯁꯤ ꯅꯨꯄꯤ ꯅꯨꯄꯤ ꯗ꯭ꯔꯒ ꯁ꯭ꯃꯒ꯭ꯂꯤꯡ ꯇꯧꯕꯁꯤꯡꯒꯤ ꯑꯅꯧꯕ ꯂꯝꯕꯤ ꯑꯃ ꯑꯣꯏꯔꯦ ꯍꯥꯏꯅ ꯈꯪꯂꯛꯈꯤꯕꯁꯤ ꯏꯀꯨꯏ ꯀꯨꯏꯗꯅ ꯁꯤꯡꯖꯃꯩ ꯄꯨꯂꯤꯁ ꯁ꯭ꯇꯦꯁꯟꯒꯤ ꯇꯤꯝ ꯑꯃꯅ ꯁꯒꯣꯜꯕꯟꯒꯤ ꯋꯥꯍꯦꯡꯕꯝ ꯂꯩꯀꯥꯏꯗ ꯂꯩꯕ ꯖꯤꯔꯤꯕꯥꯝ ꯁꯤꯜꯆꯔ ꯄꯥꯔꯀꯤꯡꯗꯒꯤ ꯅꯥꯔꯀꯣꯇꯤꯛ ꯗ꯭ꯔꯒꯁ ꯍꯦꯔꯣꯏꯟ ꯄꯥꯎꯗꯔꯒ ꯀꯣꯟꯅꯅ ꯃꯩꯇꯩ ꯄꯥꯡꯒꯜ ꯅꯨꯄꯤ ꯑꯅꯤꯗꯒꯤ ꯐꯥꯕ ꯉꯝꯈꯤꯕꯗꯒꯤ ꯈꯪꯕ ꯉꯝꯈꯤꯕꯅꯤ ꯍꯥꯏꯔꯤ꯫ ꯄꯨꯂꯤꯁꯅ ꯍꯥꯏ, ꯅꯍꯥꯟ ꯋꯥꯍꯦꯡꯕꯝ ꯂꯩꯀꯥꯏꯗ ꯂꯩꯕ ꯖꯤꯔꯤꯕꯥꯝ ꯁꯤꯜꯆꯔ ꯕꯁ ꯄꯥꯔꯀꯤꯡꯗ ꯃꯌꯥꯡ ꯏꯝꯐꯥꯜ ꯕꯦꯡꯒꯨꯟ ꯌꯥꯡꯕꯤꯗꯒꯤ ꯕꯦꯕꯤꯆꯥ ꯆꯍꯤ 30 ꯑꯃꯁꯨꯡ ꯗꯣꯂꯥꯏ ꯄꯥꯕꯝ ꯁꯥꯍꯅꯤ ꯆꯍꯤ 25ꯅ ꯁꯥꯄꯣꯟ ꯀꯦꯞ 25ꯗ ꯍꯥꯞꯇꯨꯅ ꯄꯨꯔꯝꯕ ꯍꯦꯔꯣꯏꯟ ꯄꯥꯎꯗꯔꯁꯤꯡ ꯐꯥꯕ ꯉꯝꯈꯤ ꯍꯥꯏꯔꯤ꯫ ꯍꯥꯏꯔꯤꯕ ꯍꯦꯔꯣꯏꯟ ꯄꯥꯎꯗꯔ ꯑꯗꯨ ꯆꯥꯎꯔꯥꯛꯅ ꯒ꯭ꯔꯥꯝ 303.15 ꯂꯨꯝꯃꯤ ꯍꯥꯏꯔꯤ꯫ ꯃꯈꯣꯏ ꯑꯅꯤ ꯇꯥꯇꯥ ꯁꯨꯃꯣ ꯇꯣꯡꯗꯨꯅ ꯁꯤꯜꯆꯔ ꯇꯝꯅ ꯗ꯭ꯔꯒꯁꯤꯡ ꯑꯗꯨ ꯁ꯭ꯃꯒꯜ ꯇꯧꯅꯕ ꯍꯣꯠꯅꯔꯝꯕꯅꯤ ꯍꯥꯏꯔꯤ꯫ ꯁꯤꯡꯖꯃꯩ ꯄꯨꯂꯤꯁ ꯏꯟꯇꯦꯂꯤꯖꯦꯟꯁꯅ ꯄꯤꯔꯛꯄ ꯔꯤꯄꯣꯔꯠ ꯑꯃꯒꯤ ꯃꯇꯨꯡ ꯏꯟꯅ, ꯄꯨꯂꯤꯁ ꯁ꯭ꯇꯦꯁꯟ ꯑꯁꯤꯒꯤ ꯁꯕ ꯏꯟꯁꯄꯦꯛꯇꯔ KSH ꯁꯩꯇꯖꯤꯠꯅ ꯂꯨꯆꯤꯡꯕ ꯇꯤꯝ ꯑꯃꯅ ꯁꯒꯣꯜꯕꯟ ꯋꯥꯍꯦꯡꯕꯝ ꯂꯩꯀꯥꯏꯗ ꯂꯩꯕ ꯖꯤꯔꯤꯕꯥꯝ ꯁꯤꯜꯆꯔ ꯄꯥꯔꯀꯤꯡꯗ ꯑꯌꯨꯛ ꯄꯨꯡ 6 ꯔꯣꯝ ꯇꯥꯔꯛꯄ ꯃꯇꯝꯗ ꯁꯤꯜꯆꯔ ꯇꯝꯅ ꯆꯠꯀꯗꯕ ꯄꯦꯁꯦꯟꯖꯔ ꯇꯥꯇꯥ ꯁꯨꯃꯣ ꯑꯃ ꯆꯦꯛ ꯇꯧꯕꯗ ꯍꯥꯏꯔꯤꯕ ꯃꯨꯁꯂꯤꯝ ꯅꯨꯄꯤ ꯑꯅꯤ ꯑꯁꯤꯅ ꯍꯦꯔꯣꯏꯟ ꯄꯥꯎꯗꯔꯁꯤꯡ ꯑꯗꯨ ꯁꯥꯄꯣꯟ ꯀꯦꯞꯇ ꯍꯥꯞꯇꯨꯅ ꯄꯨꯔꯝꯕꯅꯤ ꯍꯥꯏꯔꯤ꯫ ꯍꯦꯔꯣꯏꯟꯒ ꯀꯣꯟꯅꯅ ꯐꯥꯔꯕ ꯃꯩꯇꯩ ꯄꯥꯡꯒꯜ ꯅꯨꯄꯤ ꯑꯅꯤ ꯑꯗꯨ ꯑꯥꯏꯟꯒꯤ ꯑꯣꯏꯕ ꯊꯕꯛ ꯂꯧꯈꯠꯅꯕꯒꯤꯗꯃꯛ ꯏꯝꯐꯥꯜ ꯄꯨꯂꯤꯁ ꯁ꯭ꯇꯦꯁꯟꯗ ꯁꯤꯟꯅꯈ꯭ꯔꯦ ꯍꯥꯏꯔꯤ꯫ NH2ꯒꯤ ꯁꯦꯅꯥꯄꯇꯤ ꯗꯤꯁꯇ꯭ꯔꯤꯛꯇ ꯑꯥꯏꯟ ꯀꯥꯏꯅ ꯁꯥꯖꯤꯜꯂꯝꯕꯁꯤꯡ ꯏꯚꯤꯛꯁꯟ ꯆꯠꯊꯈ꯭ꯔꯦ꯫ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯒꯤ ꯁꯦꯅꯥꯄꯇꯤ ꯗꯤꯁꯇ꯭ꯔꯤꯛꯀꯤ ꯔꯤꯈꯨꯃꯥꯏ ꯇꯥꯐꯧ ꯑꯃꯗꯤ ꯇꯥꯐꯧ ꯂꯤꯌꯥꯡꯒ꯭ꯔꯅꯥꯏꯗꯒꯤ ꯕꯤꯁꯥꯜ ꯃꯥꯜ ꯖꯪꯁꯟ ꯐꯥꯎꯕꯗ ꯂꯩꯕ ꯗ꯭ꯔꯦꯅꯦꯖ ꯑꯃꯁꯨꯡ ꯀꯜꯚꯔꯠꯀꯤ ꯃꯊꯛꯇ ꯑꯥꯏꯟ ꯀꯥꯏꯅ ꯁꯥꯖꯤꯜꯂꯝꯕ ꯗꯨꯀꯥꯟ ꯌꯥꯎꯅ ꯁ꯭ꯇ꯭ꯔꯛꯆꯔꯁꯤꯡ ꯏꯚꯤꯛꯁꯟ ꯇꯧꯕꯒꯤ ꯗ꯭ꯔꯥꯏꯚ ꯑꯃ ꯁꯦꯅꯥꯄꯇꯤ ꯗꯤꯁꯇ꯭ꯔꯤꯛ ꯑꯦꯗꯃꯤꯅꯤꯁꯇ꯭ꯔꯦꯁꯟꯅ ꯅꯍꯥꯟꯗꯒꯤ ꯍꯧꯗꯨꯅ ꯉꯔꯥꯡ ꯐꯥꯎ ꯆꯠꯊꯈ꯭ꯔꯦ꯫ ꯆꯠꯊꯈꯤꯕ ꯏꯚꯤꯛꯁꯟ ꯗ꯭ꯔꯥꯏꯚ ꯑꯗꯨ NH2ꯒꯤ ꯅꯥꯛ ꯌꯦꯠꯇꯒꯤ ꯃꯤꯇꯔ 10ꯒꯤ ꯃꯅꯨꯡꯗ ꯑꯥꯏꯟ ꯀꯥꯏꯅ ꯁꯥꯖꯤꯜꯂꯝꯕ ꯁ꯭ꯇ꯭ꯔꯛꯆꯔꯁꯤꯡ, ꯃꯔꯨꯑꯣꯏꯅ ꯌꯨꯝ, ꯕꯥꯎꯟꯗꯔꯤ ꯐꯦꯟꯁꯤꯡ, ꯋꯥꯜ, ꯄꯣꯠ ꯆꯩ ꯊꯝꯐꯝꯅꯆꯤꯡꯕꯅꯤ ꯍꯥꯏꯔꯤ꯫ ꯆꯠꯊꯈꯤꯕ ꯏꯚꯤꯛꯁꯟ ꯗ꯭ꯔꯥꯏꯚ ꯑꯗꯨꯗ ꯄꯨꯟꯅ ꯂꯝꯕꯤ ꯅꯥꯀꯟꯗ ꯁꯥꯖꯤꯜꯂꯝꯕ ꯇꯣꯏꯂꯦꯠ 20, ꯑꯣꯛ ꯃꯀꯣꯟ ꯑꯍꯨꯝ, ꯌꯦꯡꯒꯣꯟ ꯑꯅꯤ ꯌꯥꯎꯈꯤ ꯍꯥꯏꯔꯤ꯫ ꯍꯥꯏꯔꯤꯕ ꯏꯚꯤꯛꯁꯟ ꯗ꯭ꯔꯥꯏꯚ ꯑꯁꯤ ꯁꯕ ꯗꯤꯕꯤꯖꯅꯦꯜ ꯃꯦꯖꯤꯁꯇ꯭ꯔꯦꯠ ꯁꯦꯅꯥꯄꯇꯤꯅ ꯑꯣꯐꯤꯁꯤꯌꯦꯜ ꯑꯣꯏꯕ ꯑꯣꯔꯗꯔ ꯑꯃ ꯊꯣꯛꯇꯨꯅ ꯁꯦꯅꯥꯄꯇꯤ ꯗꯤꯁꯇ꯭ꯔꯤꯛꯀꯤ ꯑꯦꯗꯃꯤꯅꯤꯁꯇ꯭ꯔꯦꯁꯟꯅ ꯀꯥꯔꯣꯡ ꯁꯦꯅꯥꯄꯇꯤ town committee, Naga peoples organisation, Senapati district students association, Senapati district police personal, NHIDCLꯒꯤ ꯑꯣꯐꯤꯁꯤꯌꯦꯜꯁꯤꯡ ꯑꯃꯁꯨꯡ ꯈꯨꯜꯁꯤꯡꯒꯤ ꯃꯤꯍꯨꯠꯁꯤꯡꯒ ꯈꯨꯠꯁꯝꯅꯗꯨꯅ ꯅꯍꯥꯟꯗꯒꯤ ꯍꯧꯗꯨꯅ ꯇꯧꯗꯨꯅ ꯉꯔꯥꯡ ꯐꯥꯎꯕ ꯆꯠꯊꯈꯤ ꯍꯥꯏꯔꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯁꯦꯅꯥꯄꯇꯤꯅ ꯃꯈꯥ ꯇꯥꯅ ꯁꯦꯅꯥꯄꯇꯤ ꯗꯤꯁꯇ꯭ꯔꯤꯛꯀꯤ ꯃꯤꯌꯥꯝꯗ ꯑꯄꯤꯜ ꯇꯧꯔꯗꯨꯅ NH2 ꯑꯃꯗꯤ ꯁꯦꯅꯥꯄꯇꯤ ꯇꯨꯔꯦꯜꯒꯤ ꯃꯊꯛꯇ ꯑꯥꯏꯟ ꯀꯥꯏꯅ ꯁꯥꯖꯤꯜꯂꯤꯕ ꯁ꯭ꯇ꯭ꯔꯛꯆꯔꯁꯤꯡ ꯃꯁꯥ ꯃꯁꯥꯅ ꯃꯥꯡꯖꯧꯅꯅ ꯁꯤꯗꯣꯛꯅꯕ ꯈꯪꯍꯟꯈꯤꯕ ꯂꯩꯈ꯭ꯔꯦ ꯍꯥꯏꯔꯤ꯫ ꯂꯥꯜꯒꯤ ꯑꯋꯥꯕ ꯆꯩꯊꯦꯡꯒꯤ ꯃꯔꯛꯇ ꯏꯁꯤꯡꯒꯤ ꯑꯋꯥꯕ ꯑꯃꯨꯛ ꯃꯥꯌꯣꯛꯅꯔꯛꯄ ꯌꯥꯏ ꯍꯥꯏꯅ ꯄꯥꯟꯗꯝ ꯄꯥꯎꯆꯦꯒꯤ ꯏꯗꯤꯇꯣꯔꯤꯌꯦꯜꯗ ꯊꯝꯂꯛꯂꯤ꯫ ꯃꯅꯤꯄꯨꯔꯗ ꯍꯧꯖꯤꯛ ꯍꯧꯖꯤꯛ ꯊꯛꯅ ꯆꯥꯅꯕ ꯏꯁꯤꯡ ꯃꯔꯥꯡ ꯀꯥꯏꯅ ꯐꯪꯅꯗꯕꯒꯤ ꯄꯥꯎꯁꯤꯡ ꯀꯌꯥꯃꯨꯛ ꯂꯝꯗꯝ ꯑꯁꯤꯒꯤ ꯃꯥꯏꯀꯩ ꯀꯌꯥꯗꯒꯤ ꯐꯣꯡꯗꯣꯛꯅꯔꯛꯄ ꯂꯩꯔꯛꯂꯤ꯫ ꯁ꯭ꯇꯦꯠ ꯑꯁꯤꯗ ꯆꯍꯤ ꯈꯨꯗꯤꯡꯒꯤ ꯊꯛꯅ ꯆꯥꯅꯕꯒꯤ ꯏꯁꯤꯡ ꯃꯔꯥꯡ ꯀꯥꯏꯅ ꯐꯪꯅꯗꯕꯒꯤ ꯊꯥ ꯑꯁꯤ ꯐꯥꯏꯔꯦꯜ ꯂꯝꯇꯥꯗꯒꯤ ꯍꯧꯔꯒ ꯁꯖꯤꯕꯨ ꯀꯥꯂꯦꯟ ꯊꯥ ꯑꯁꯤꯅꯤ꯫ ꯍꯥꯏꯔꯤꯕ ꯊꯥꯁꯤꯡ ꯑꯁꯤꯗ ꯂꯝꯗꯝ ꯑꯁꯤꯗ ꯆꯦꯜꯂꯤꯕ ꯇꯨꯔꯦꯜꯁꯤꯡꯒꯤ ꯏꯆꯦꯜ ꯇꯞꯊꯔꯛꯄꯗ ꯅꯠꯇꯅ ꯇꯨꯔꯦꯜ ꯈꯣꯡꯅꯨꯡꯗ ꯏꯁꯤꯡꯒꯤ ꯏꯆꯦꯜ ꯂꯦꯞꯈꯤꯕꯗꯒꯤ ꯁ꯭ꯇꯦꯠ ꯂꯩꯉꯥꯛꯀ ꯃꯔꯤ ꯂꯩꯅꯕ ꯂꯣꯏꯁꯪꯅ ꯃꯤꯌꯥꯝꯗ ꯏꯁꯤꯡ ꯄꯤꯕꯗ ꯈꯨꯗꯣꯡꯆꯥꯗꯕ ꯀꯌꯥꯃꯨꯛ ꯃꯥꯌꯣꯛꯅꯕ ꯍꯧꯈꯤꯕ ꯆꯍꯤ ꯈꯔꯒꯤ ꯃꯇꯝꯗ ꯊꯣꯛꯈ꯭ꯔꯕꯅꯤ꯫ ꯑꯃꯔꯣꯝꯗ ꯃꯅꯤꯄꯨꯔ ꯂꯩꯉꯥꯛꯀꯤ ꯄꯕ꯭ꯂꯤꯛ ꯍꯦꯜꯊ ꯗꯤꯄꯥꯔꯠꯃꯦꯟꯠꯅ ꯁ꯭ꯇꯦꯠ ꯑꯁꯤꯒꯤ ꯃꯤꯌꯥꯝꯗ ꯏꯁꯤꯡ ꯄꯤꯕ ꯋꯥꯕꯒꯤ ꯃꯇꯝ ꯑꯁꯤ ꯍꯧꯈꯤꯕ ꯆꯍꯤꯁꯤꯡꯗꯒꯤ ꯆꯠꯂꯤꯕ ꯆꯍꯤ ꯑꯁꯤꯅ ꯈꯔ ꯉꯟꯈꯠꯄꯒꯤ ꯃꯃꯤ ꯇꯥꯔꯛꯄꯒꯨꯝ ꯇꯧꯔꯤ꯫ ꯍꯧꯈꯤꯕ ꯅꯨꯃꯤꯠ ꯅꯣꯡꯃ ꯅꯤꯅꯤꯒꯤ ꯃꯃꯥꯡꯗ ꯃꯅꯤꯄꯨꯔꯒꯤ ꯇꯝꯄꯥꯛꯀꯤ ꯏꯝꯐꯥꯜ ꯃꯌꯣꯜꯗ ꯆꯦꯜꯂꯤꯕ ꯇꯨꯔꯦꯜꯒꯤ ꯏꯁꯤꯡꯒꯤ ꯏꯆꯦꯜ ꯍꯦꯟꯅ ꯅꯦꯝꯈꯤꯕꯗꯒꯤ ꯇꯨꯔꯦꯜ ꯑꯁꯤꯗꯒꯤ ꯏꯁꯤꯡ ꯆꯤꯡꯈꯠꯂꯒ ꯇꯣꯇꯤ ꯏꯁꯤꯡ ꯄꯤꯔꯝꯕ ꯃꯐꯝꯁꯤꯡꯗ ꯏꯁꯤꯡ ꯄꯤꯕꯗ ꯈꯨꯗꯣꯡꯆꯥꯔꯣꯏꯗꯕꯒꯤ ꯄꯥꯎꯁꯤꯡ ꯄꯕ꯭ꯂꯤꯛ ꯍꯦꯜꯊ ꯗꯤꯄꯥꯔꯠꯃꯦꯟꯠꯅ ꯃꯤꯌꯥꯝꯗ ꯈꯪꯍꯟꯕ ꯂꯩꯈ꯭ꯔꯕ ꯃꯇꯨꯡꯗ ꯃꯅꯤꯄꯨꯔ ꯂꯩꯉꯥꯛꯀꯤ ꯗꯤꯄꯥꯔꯠꯃꯦꯟꯠ ꯑꯣꯐ ꯄꯕ꯭ꯂꯤꯛ ꯍꯦꯜꯊ ꯏꯟꯖꯤꯅꯤꯌꯥꯔꯤꯡꯒꯤ ꯃꯦꯟꯇꯦꯅꯦꯟꯁ ꯗꯤꯕꯤꯖꯟ ꯅꯝꯕꯔ 2 ꯑꯦꯛꯖꯤꯀ꯭ꯌꯨꯇꯤꯚ ꯏꯟꯖꯤꯅꯤꯌꯥꯔꯅ ꯍꯧꯖꯤꯛ ꯋꯥꯇꯔ ꯕꯣꯗꯤꯁꯤꯡꯗ ꯏꯁꯤꯡ ꯍꯟꯊꯔꯛꯄ ꯑꯃꯗꯤ ꯇꯨꯔꯦꯜꯒꯤ ꯏꯁꯤꯡꯁꯨ ꯕꯦꯖ ꯂꯦꯚꯦꯜꯗꯒꯤ ꯍꯟꯊꯈꯤꯕ ꯃꯔꯝ ꯑꯣꯏꯔꯒ ꯅꯤꯡꯊꯦꯝ ꯄꯨꯈ꯭ꯔꯤ ꯑꯃꯗꯤ ꯀꯥꯟꯆꯤꯄꯨꯔꯒꯤ ꯖꯨꯔꯤꯁꯗꯤꯛꯁꯟ ꯃꯈꯥꯗ ꯂꯩꯕ ꯃꯐꯝꯁꯤꯡꯗ ꯏꯁꯤꯡ ꯐꯪꯂꯣꯏ ꯍꯥꯏꯅ ꯃꯤꯌꯥꯝ ꯈꯪꯍꯜꯂꯛꯄ ꯂꯩꯔꯛꯂꯤ꯫ ꯑꯣꯏꯔꯛꯂꯤꯕ ꯐꯤꯕꯝ ꯑꯁꯤꯅ ꯃꯔꯝ ꯑꯣꯏꯔꯒ ꯁ꯭ꯇꯦꯠ ꯑꯁꯤꯒꯤ ꯑꯣꯏꯅ ꯑꯔꯨꯕ ꯑꯋꯥꯕ ꯀꯌꯥꯃꯨꯛ ꯃꯤꯌꯥꯝꯅ ꯃꯥꯌꯣꯛꯅꯕ ꯍꯧꯔꯛꯀꯗꯧꯔꯤ꯫ ꯅꯥꯀꯜ ꯑꯃꯔꯣꯝꯗ ꯁꯤꯡꯖꯃꯩꯗꯒꯤ ꯕꯥꯁꯤꯈꯣꯡ ꯊꯣꯡ ꯐꯥꯎꯕꯒꯤ ꯃꯅꯨꯡꯗ ꯏꯝꯐꯥꯜ ꯇꯨꯔꯦꯜꯒꯤ ꯏꯆꯦꯜ ꯀꯥ ꯍꯦꯟꯅ ꯄꯤꯛꯊꯈꯤꯕꯗꯒꯤ ꯃꯐꯝ ꯑꯗꯨꯒꯤ ꯇꯨꯔꯦꯜ ꯈꯣꯡꯅꯨꯡꯗ ꯃꯈꯜ ꯀꯌꯥꯒꯤ ꯉꯥꯁꯤꯡ, ꯃꯔꯨꯑꯣꯏꯅ ꯉꯥꯁꯦꯞ, ꯀꯃꯜ ꯀꯥꯞꯅꯆꯤꯡꯕ ꯉꯥꯃꯤꯁꯤꯡꯅ ꯐꯥꯅꯔꯛꯄꯒꯤ ꯄꯥꯎꯁꯨ ꯇꯥꯅꯔꯛꯂꯤ꯫ ꯑꯗꯨꯒ ꯏꯝꯐꯥꯜ ꯏꯁ ꯐꯥꯎꯔꯒ ꯃꯅꯤꯄꯨꯔꯒꯤ ꯃꯔꯨꯑꯣꯏꯅ ꯇꯨꯔꯦꯜꯁꯤꯡꯒꯤ ꯃꯅꯨꯡꯗ ꯑꯃ ꯑꯣꯏꯔꯤꯕ ꯏꯔꯤꯜ ꯇꯨꯔꯦꯜꯒꯤ ꯏꯆꯦꯜꯁꯨ ꯀꯥ ꯍꯦꯟꯅ ꯄꯤꯛꯁꯤꯜꯂꯛꯄꯒꯤ ꯄꯥꯎ ꯇꯥꯅꯔꯛꯂꯤ꯫ ꯑꯗꯨꯕꯨ ꯍꯧꯖꯤꯛꯃꯛꯀꯤ ꯑꯣꯏꯅꯗꯤ ꯏꯝꯐꯥꯜ ꯇꯨꯔꯦꯜꯗ ꯏꯆꯦꯜ ꯇꯠꯂꯤꯕ ꯃꯐꯝ ꯀꯌꯥ ꯂꯩꯔꯛꯂꯤꯕ ꯑꯁꯤꯅꯗꯤ ꯏꯔꯤꯜ ꯇꯨꯔꯦꯜꯗ ꯑꯣꯏꯗ꯭ꯔꯕꯁꯨ ꯅꯨꯃꯤꯠ ꯈꯔꯅꯤꯒꯤ ꯃꯇꯨꯡ ꯅꯣꯡ ꯆꯨꯔꯛꯇ꯭ꯔꯕꯗꯤ ꯏꯔꯤꯜ ꯇꯨꯔꯦꯜꯒꯤ ꯏꯆꯦꯜ ꯇꯠꯈꯤꯕ ꯌꯥꯅ ꯂꯩꯔꯦ ꯍꯥꯏꯕꯒꯤ ꯄꯥꯎ ꯃꯔꯤ ꯂꯩꯅꯕ ꯁ꯭ꯇꯦꯠ ꯂꯩꯉꯥꯛꯀꯤ ꯂꯣꯏꯁꯪꯅ ꯂꯝꯗꯝ ꯑꯁꯤꯒꯤ ꯃꯤꯌꯥꯝꯗ ꯈꯪꯍꯟꯈꯤꯕ ꯂꯩꯈ꯭ꯔꯕꯅꯤ꯫ ꯃꯅꯤꯄꯨꯔꯗ ꯍꯧꯖꯤꯛ ꯊꯛꯅ ꯆꯥꯅꯕ ꯏꯁꯤꯡ ꯃꯔꯥꯡ ꯀꯥꯏꯅ ꯐꯪꯅꯗꯕ ꯍꯧꯔꯛꯂꯤꯕ ꯑꯁꯤ ꯃꯔꯨꯑꯣꯏꯅ ꯏꯝꯐꯥꯜ ꯑꯃꯗꯤ ꯃꯁꯤꯒꯤ ꯑꯀꯣꯏꯕ ꯒ꯭ꯔꯦꯇꯔ ꯏꯝꯐꯥꯜꯗꯅꯤ ꯍꯥꯏꯅ ꯃꯤꯌꯥꯝꯅ ꯈꯪꯅꯔꯕꯁꯨ, ꯁ꯭ꯇꯦꯠ ꯑꯁꯤꯒꯤ ꯃꯐꯝ ꯑꯌꯥꯝꯕꯗ ꯇꯣꯇꯤ ꯏꯁꯤꯡ ꯇꯥꯕꯒꯤ ꯆꯥꯡ ꯀꯥ ꯍꯦꯟꯅ ꯍꯟꯊꯈꯤ꯫ ꯍꯟꯊꯈꯤꯕꯅ ꯃꯔꯝ ꯑꯣꯏꯔꯒ ꯏꯁꯤꯡꯒꯤ ꯑꯋꯥꯕ ꯃꯥꯌꯣꯛꯅꯕ ꯍꯧꯔꯛꯂꯤ꯫ ꯅꯥꯀꯜ ꯑꯃꯔꯣꯝꯗꯅ ꯏꯝꯐꯥꯜ ꯋꯦꯁꯀꯤ ꯃꯐꯝꯁꯤꯡ, ꯃꯔꯨꯑꯣꯏꯅ ꯁꯒꯣꯜꯕꯟ ꯑꯃꯗꯤ ꯎꯔꯤꯄꯣꯛ ꯃꯥꯏꯀꯩꯔꯣꯝꯗ ꯅꯨꯃꯤꯗꯥꯡ ꯑꯍꯤꯡꯗ ꯇꯣꯇꯤ ꯏꯁꯤꯡ ꯌꯥꯝꯅ ꯆꯥꯡ ꯍꯟꯊꯅ ꯊꯥꯔꯛꯄ ꯑꯃꯗꯤ ꯑꯇꯦꯟꯕ ꯃꯇꯝ ꯈꯔ ꯈꯛꯇꯗ ꯏꯁꯤꯡ ꯊꯥꯔꯛꯄꯅ ꯃꯔꯝ ꯑꯣꯏꯔꯒ ꯀꯟꯖꯨꯃꯔ ꯀꯌꯥꯅ ꯄꯦꯟꯗꯕꯒꯤ ꯋꯥꯀꯠ ꯀꯌꯥꯃꯨꯛ ꯇꯥꯟꯅꯔꯛꯂꯤ꯫ ꯑꯃꯕꯨ ꯑꯣꯏꯔꯣ ꯑꯃꯕꯨ ꯑꯣꯏꯔꯣ, ꯃꯅꯤꯄꯨꯔꯗ ꯊꯛꯅ ꯆꯥꯅꯕ ꯏꯁꯤꯡ ꯃꯔꯥꯡ ꯀꯥꯏꯅ ꯐꯪꯅꯔꯛꯇꯕ ꯍꯧꯔꯛꯂꯦ ꯍꯥꯏꯕꯁꯤꯃꯗꯤ ꯍꯧꯖꯤꯛ ꯍꯧꯖꯤꯛꯀꯤ ꯑꯣꯏꯅ ꯆꯨꯝꯂꯕꯅꯤ꯫ ꯃꯔꯝ ꯑꯗꯨꯅ ꯉꯁꯤꯒꯤ ꯃꯅꯤꯄꯨꯔꯒꯤ PR ꯂꯩꯉꯥꯛꯅ ꯁ꯭ꯇꯦꯠ ꯑꯁꯤꯒꯤ ꯆꯤꯡꯒꯤ ꯇꯨꯔꯦꯜ ꯃꯔꯨꯗ ꯎꯃꯪ ꯀꯣꯛꯊꯣꯛꯄꯗꯒꯤ ꯂꯝꯗꯝ ꯑꯁꯤ ꯇꯨꯔꯦꯜꯁꯤꯡꯒꯤ ꯏꯆꯦꯜ ꯆꯍꯤ ꯆꯨꯞꯄ ꯆꯦꯟꯕ ꯉꯝꯗꯅ ꯏꯆꯦꯜ ꯇꯠꯂꯕꯁꯨ, ꯑꯈꯟꯅꯕ ꯊꯧꯔꯥꯡ ꯑꯃꯒꯤ ꯃꯈꯥꯗ ꯀꯥ ꯍꯦꯟꯅ ꯏꯁꯤꯡꯒꯤ ꯑꯋꯥꯕ ꯃꯥꯌꯣꯛꯅꯗ꯭ꯔꯤꯉꯩꯗ ꯁ꯭ꯇꯦꯠ ꯑꯁꯤꯒꯤ ꯃꯤꯌꯥꯝꯗ ꯃꯇꯤꯛ ꯆꯥꯅ ꯊꯛꯅ ꯆꯥꯅꯕ ꯇꯉꯥꯏ ꯐꯗꯅ ꯆꯪꯕ ꯏꯁꯤꯡ ꯃꯔꯥꯡ ꯀꯥꯏꯅ ꯐꯪꯍꯟꯅꯕ ꯁꯤꯜꯍꯧꯗ꯭ꯔꯕꯗꯤ, ꯊꯥ 23 ꯍꯦꯜꯂꯛꯄ ꯂꯥꯜꯒꯤ ꯆꯩꯊꯦꯡꯒꯤ ꯑꯋꯥꯕꯒꯤ ꯃꯊꯛꯇ ꯏꯁꯤꯡ ꯐꯪꯅꯗꯕꯒꯤ ꯑꯋꯥꯕ ꯀꯌꯥꯃꯨꯛ ꯃꯥꯌꯣꯛꯅꯔꯛꯄ ꯌꯥꯏ꯫ ꯈꯪꯅ ꯉꯁꯤꯒꯤ ꯂꯩꯉꯥꯛꯀꯤ ꯃꯔꯤ ꯂꯩꯅꯕ ꯂꯣꯏꯁꯪꯅ ꯊꯦꯡꯊꯗꯅ ꯏꯁꯤꯡ ꯋꯥꯠꯇꯅꯕ ꯍꯣꯠꯅꯍꯟꯅꯤꯡꯏ ꯍꯥꯏꯅ ꯊꯝꯂꯛꯂꯤ꯫